ꯉꯔꯥꯡ ꯅꯨꯃꯤꯗꯥꯡ ꯄꯨꯡ 7:30ꯔꯣꯝ ꯇꯥꯕ ꯃꯇꯝꯗ ꯇꯦꯟꯊꯥ ꯇꯨꯋꯥꯕꯟꯗ ꯈꯨꯗꯣꯡꯊꯤꯕ ꯊꯧꯗꯣꯛ ꯑꯃ ꯊꯣꯛꯈꯤ꯫ ꯃꯗꯨꯗꯩꯗ BJPꯒꯤ ꯋꯥꯀꯔ ꯑꯣꯏꯔꯤꯕ ꯌꯦꯟꯗ꯭ꯔꯦꯝꯕꯝ ꯇꯣꯝꯕ ꯑꯃꯗꯤ ꯃꯁꯥ ꯃꯁꯥꯒꯤ ꯃꯌꯨꯝꯗ ꯀꯣꯡꯒ꯭ꯔꯦꯁꯀꯤ ꯐꯤꯔꯥꯟ ꯌꯨꯡꯂꯤꯕ ꯀꯣꯡꯒ꯭ꯔꯦꯁꯀꯤ ꯋꯥꯀꯔꯅꯤ ꯍꯥꯏꯅ ꯂꯧꯖꯔꯤꯕ ꯁꯣꯔꯣꯛꯈꯥꯏꯕꯝ ꯔꯥꯖꯦꯟ ꯑꯃꯗꯤ ꯅꯣꯡꯊꯣꯝꯕꯝ ꯁꯣꯃꯦꯟ ꯑꯅꯤꯒ ꯂꯣꯏꯅꯅ ꯐꯨꯔꯝꯕ ꯊꯧꯑꯣꯡꯗ ꯀꯪꯒ꯭ꯔꯦꯁ ꯋꯥꯀꯔ ꯐꯤꯃꯨ ꯁꯦꯠꯄꯁꯤꯡꯅ ꯐꯨꯔꯝꯕꯒꯤ ꯊꯧꯑꯣꯡꯗ ꯀꯪꯒ꯭ꯔꯦꯁ ꯋꯥꯀꯔꯅꯅꯤ ꯍꯥꯏꯅ ꯁꯣꯁꯤꯌꯦꯜ ꯃꯦꯗꯤꯌꯥꯗ ꯊꯥꯒꯠꯂꯛꯄꯕꯨ ꯑꯩꯈꯣꯏꯅ ꯌꯥꯅꯤꯡꯗꯦ꯫ ꯃꯔꯝꯗꯤ ꯇꯁꯦꯡꯅ ꯍꯥꯏꯔꯕꯗ BJPꯅ ꯄ꯭ꯔꯖꯥ ꯃꯤꯌꯥꯝꯗꯒꯤ ꯚꯣꯠꯀꯤ ꯃꯤꯅꯨꯡꯁꯤ ꯅꯤꯅꯕꯒꯤꯗꯃꯛꯇ ꯄ꯭ꯔꯣꯄꯥꯒꯟꯗꯥ ꯇꯧꯕꯅꯤ ꯍꯥꯏꯅ ꯆꯥꯎꯅ ꯆꯤꯡꯅꯕ ꯂꯩꯖꯩ꯫ ꯃꯔꯝꯗꯤ ꯇꯦꯟꯊꯥ ꯈꯣꯡꯕꯥꯟꯗ ꯂꯩꯕ ꯃꯩꯔꯥ ꯄꯥꯏꯕꯤ ꯃꯦꯝꯆꯥ ꯍꯧꯈꯤꯕ ꯃꯇꯝ ꯈꯔꯒꯤ ꯃꯃꯥꯡꯗ ꯃꯍꯥꯛꯀꯤ ꯌꯨꯝꯒꯤ ꯒꯦꯠꯇ ꯍꯦꯟ ꯒ꯭ꯔꯦꯅꯦꯗ ꯊꯝꯃꯝꯕ, ꯃꯗꯨꯁꯨ ꯇꯦꯟꯊꯥꯒꯤ ꯂꯩꯔꯤꯕ ꯀꯪꯒ꯭ꯔꯦꯁ ꯋꯥꯀꯔꯁꯤꯡꯗ ꯃꯔꯥꯟ ꯁꯤꯖꯤꯜꯂꯤ꯫ ꯉꯁꯤ ꯐꯥꯎꯕ ꯀꯪꯒ꯭ꯔꯦꯁ ꯄꯥꯔꯇꯤꯅ ꯃꯥꯒꯤ ꯃꯌꯨꯝꯗ ꯊꯅꯝꯕ ꯍꯦꯟ ꯒ꯭ꯔꯦꯅꯦꯗꯇꯨꯒꯤ, ꯀꯪꯒ꯭ꯔꯦꯁꯅ ꯊꯅꯝꯕꯅꯤ ꯍꯥꯏꯕꯒꯤ ꯍꯦꯟ ꯒ꯭ꯔꯦꯅꯦꯗꯇꯨꯒꯤ ꯄ꯭ꯔꯃꯥꯟ ꯄꯤꯕ ꯉꯝꯗ꯭ꯔꯤ꯫ ꯑꯁꯤꯒꯨꯝꯕ ꯊꯧꯑꯣꯡ ꯀꯌꯥ, BJPꯒꯤ ꯑꯁꯤꯒꯨꯝꯕ ꯃꯊꯣꯡ ꯍꯨꯛꯇꯕ ꯊꯧꯑꯣꯡ ꯀꯌꯥꯁꯦ ꯇꯦꯟꯊꯥ ꯏꯔꯝꯗꯝꯁꯤꯗ ꯆꯠꯊꯔꯛꯄ ꯍꯥꯏꯕꯁꯦ ꯌꯥꯅꯤꯡꯗꯦ ꯍꯥꯏꯅ ꯉꯁꯤꯒꯤ ꯁꯣꯁꯤꯌꯦꯜ ꯃꯦꯗꯤꯌꯥꯗ ꯐꯣꯡꯗꯣꯛꯆꯔꯤ꯫ BJPꯒꯤ ꯃꯊꯣꯡ ꯍꯨꯛꯇꯕ ꯊꯧꯑꯣꯡ ꯌꯥꯅꯤꯡꯗꯦ꯫